ꯍꯦꯜꯂꯣ ꯃꯌꯥꯝ, ꯑꯩꯒꯤ ꯆꯦꯅꯦꯜ ꯑꯁꯤꯕꯨ ꯌꯦꯡꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯩꯅ ꯚꯤꯗꯤꯑꯣ ꯑꯅꯧꯕ ꯑꯃ ꯄꯨꯗꯨꯅ ꯂꯥꯛꯆꯔꯤ꯫ ꯚꯤꯗꯤꯑꯣ ꯑꯁꯤꯕꯨ ꯂꯥꯏꯛ ꯇꯧꯕꯤꯌꯨ, ꯑꯩꯒꯤ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ꯫ ꯍꯦꯜꯂꯣ ꯐ꯭ꯔꯦꯟꯁ ꯃꯌꯥꯝ, ꯑꯩ ꯉꯁꯤ ꯑꯅꯧꯕ ꯚꯤꯗꯤꯑꯣ ꯑꯃꯒ ꯍꯜꯂꯒ ꯃꯌꯥꯝꯒꯤꯗꯃꯛꯇ ꯄꯨꯔꯒ ꯂꯥꯛꯆꯔꯤ꯫ ꯉꯁꯤꯒꯤ ꯚꯤꯗꯤꯑꯣꯁꯤ ꯃꯌꯥꯝꯅ ꯑꯩꯅ ꯁꯤꯗ ꯁ꯭ꯀ꯭ꯔꯤꯟꯗ ꯎꯍꯟꯖꯔꯤꯁꯦ ꯑꯗꯨꯝ ꯃꯌꯥꯝꯅꯁꯨ ꯄꯥꯕꯤꯌꯨ, ꯌꯦꯡꯕꯤꯌꯨ꯫ ꯀꯩꯅꯣ ꯍꯥꯏꯕꯗ ꯃꯌꯥꯝꯅꯁꯨ ꯒ꯭ꯌꯥꯟ ꯇꯥꯕꯤꯔꯝꯃꯅꯤ꯫ ꯁꯝꯅ ꯑꯩꯈꯣꯏꯒꯤ ꯋꯥꯠꯁꯑꯞꯁꯤꯗꯤ ꯑꯩꯈꯣꯏ ꯒꯨꯒꯜ ꯑꯦꯀꯥꯎꯟ ꯕꯦꯛꯑꯞꯀꯤꯗꯣ, ꯆꯥꯠ ꯕꯦꯛꯑꯞꯀꯤꯗꯤ ꯑꯩꯈꯣꯏ ꯀꯩꯒꯨꯝꯕ ꯒꯨꯒꯜ ꯑꯦꯀꯥꯎꯟꯁꯤ ꯑꯦꯗ ꯇꯧꯈꯤꯕ ꯇꯥꯔꯗꯤ ꯀꯔꯝꯕꯅ ꯑꯗꯨ ꯔꯤꯃꯨꯚ ꯇꯧꯒꯅꯤ, ꯔꯤꯃꯨꯚ ꯇꯧꯕꯒꯤ ꯑꯗꯨꯗ ꯁꯤꯁꯇꯦꯝ ꯑꯝꯇ ꯎꯕ ꯐꯪꯗꯕꯅꯤ ꯃꯌꯥꯝ꯫ ꯑꯩ ꯋꯥꯠꯁꯑꯞꯇ ꯆꯪꯉꯒ ꯃꯌꯥꯝꯗꯁꯨ ꯎꯍꯟꯒꯦ꯫ ꯁꯤꯒꯤ ꯁꯦꯇꯤꯡꯁꯤ ꯑꯣꯟ ꯇꯧꯔꯒ ꯀꯃꯟ ꯑꯩꯈꯣꯏ ꯔꯤꯃꯨꯚ ꯇꯧꯒꯅꯤ, ꯀꯥꯏꯗ ꯆꯪꯉꯒ ꯑꯩꯈꯣꯏ ꯒꯨꯒꯜ ꯑꯦꯀꯥꯎꯟꯁꯤ ꯔꯤꯃꯨꯚ ꯇꯧꯒꯅꯤ꯫ ꯑꯗꯨ ꯁꯤꯒꯤ ꯀꯥꯟꯅꯕ ꯀꯥꯟꯅꯗꯕꯗꯨꯁꯨ ꯃꯌꯥꯝꯗ ꯑꯩ ꯁꯤꯌꯔ ꯇꯧꯖꯒꯦ꯫ ꯑꯗꯨ ꯉꯁꯤꯒꯤ ꯚꯤꯗꯤꯑꯣꯁꯤꯗ ꯑꯩꯅ ꯃꯌꯥꯝꯗ ꯁꯤꯌꯔ ꯇꯧꯖꯒꯗꯧꯔꯤꯁꯤ ꯁꯤꯅꯤ꯫ ꯑꯗꯨ ꯀꯅꯥꯒꯨꯝꯕ ꯑꯃꯅꯁꯨ ꯋꯥꯠꯁꯑꯞꯇ ꯍꯪꯂꯛꯄꯒꯤ ꯃꯇꯨꯡ ꯏꯟꯅ ꯑꯩ ꯃꯌꯥꯝꯗꯁꯨ ꯁꯤꯌꯔ ꯇꯧꯖꯒꯦꯅ ꯄꯨꯟꯅ ꯈꯪꯃꯤꯟꯅꯁꯦꯅ ꯉꯁꯤꯒꯤ ꯚꯤꯗꯤꯑꯣꯁꯤ ꯁꯦꯝꯖꯕꯅꯤ꯫ ꯃꯌꯥꯝꯅ ꯑꯩꯕꯨ ꯌꯥꯔꯤꯃꯈꯩ ꯁꯞꯄꯣꯔꯠ ꯇꯧꯕꯤꯌꯨ, ꯃꯌꯥꯝꯗꯁꯨ ꯁꯤꯌꯔ ꯇꯧꯕꯤꯌꯨ, ꯈꯪꯍꯟꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯇ꯭ꯔꯤꯛ ꯑꯦꯟ ꯇꯤꯞꯁ ꯑꯃꯁꯨꯡ ꯏꯟꯐꯣꯔꯃꯦꯁꯟꯒꯤ ꯚꯤꯗꯤꯑꯣ, ꯅꯣꯂꯦꯖꯀꯤ ꯚꯤꯗꯤꯑꯣ ꯃꯌꯥꯝꯒꯤꯗꯃꯛꯇ ꯑꯩ ꯇꯠꯇꯕꯤ ꯄꯨꯔꯒ ꯂꯥꯛꯆꯒꯦ꯫ ꯌꯥꯔꯤꯃꯈꯩ ꯃꯌꯥꯝꯅ ꯑꯩꯕꯨ ꯁꯞꯄꯣꯔꯠ ꯇꯧꯕꯤꯌꯨ, ꯁꯤꯌꯔ ꯇꯧꯕꯤꯌꯨ, ꯚꯤꯗꯤꯑꯣ ꯑꯁꯤꯕꯨ ꯂꯥꯏꯛ ꯇꯧꯕꯤꯌꯨ, ꯁꯤꯌꯔ ꯇꯧꯕꯤꯌꯨ, ꯀꯃꯦꯟ ꯇꯧꯕꯤꯌꯨ ꯃꯌꯥꯝ꯫ ꯑꯗꯨꯗꯤ ꯍꯧꯔꯁꯤꯀꯣ꯫ ꯑꯍꯥꯟꯕꯗ ꯑꯩ ꯎꯁꯨ ꯎꯍꯜꯂꯦ ꯁ꯭ꯀ꯭ꯔꯤꯟꯁꯤꯗ꯫ ꯑꯗꯨ ꯁꯝꯅ ꯑꯩ ꯋꯥꯠꯁꯑꯞꯁꯤꯗ ꯆꯪꯉꯒꯦꯕꯀꯣ꯫ ꯑꯗꯨ ꯋꯥꯠꯁꯑꯞ ꯆꯪꯉ ꯃꯇꯨꯡꯗ ꯁꯤꯒꯤ ꯊ꯭ꯔꯤ ꯗꯣꯠꯁꯦ ꯆꯪꯕꯤꯔꯣ ꯃꯌꯥꯝꯅ꯫ ꯑꯗꯨꯒ ꯁꯤ ꯁꯦꯇꯤꯡꯁꯦ ꯆꯪꯉ ꯃꯇꯨꯡꯗ ꯑꯩꯈꯣꯏ ꯆꯥꯠꯁꯦ ꯁꯤꯗ ꯆꯪꯉ ꯑꯗꯨ ꯁꯨꯝ ꯁ꯭ꯀ꯭ꯔꯣꯜ ꯇꯧꯔ ꯆꯤꯡꯈꯠꯄꯤꯔꯣ ꯃꯌꯥꯝ꯫ ꯑꯗꯨ ꯁꯤꯗ ꯆꯥꯠ ꯕꯦꯛꯑꯞ ꯍꯥꯏꯁꯤ ꯃꯌꯥꯝ꯫ ꯁꯤꯗ ꯀꯩꯒꯨꯝꯕ ꯑꯩꯈꯣꯏꯅ ꯒꯨꯒꯜꯁꯤꯗ, ꯒꯨꯒꯜ ꯗ꯭ꯔꯥꯏꯚꯇ ꯆꯥꯠ ꯕꯦꯛꯑꯞ ꯇꯧꯅꯤꯡꯕ ꯇꯥꯔꯒꯗꯤ ꯃꯌꯥꯝ, ꯁꯤ ꯑꯍꯥꯟꯕꯗ ꯁꯤ ꯑꯩꯈꯣꯏꯅ ꯊꯥ ꯑꯃꯒꯤ ꯑꯣꯏꯒꯦꯔꯥ, ꯗꯦꯂꯤ ꯑꯣꯏꯒꯦꯔꯥ, ꯋꯤꯛꯂꯤ ꯑꯣꯏꯒꯦꯔꯥ, ꯃꯟꯊꯂꯤ ꯑꯣꯏꯒꯦꯔꯥ, ꯑꯩꯈꯣꯏꯅ ꯆꯥꯠ ꯕꯦꯛꯑꯞ ꯇꯧꯅꯤꯡꯕ ꯇꯥꯔꯒꯗꯤ ꯁꯨꯃꯥꯏꯅ ꯇꯧꯕꯤꯕ ꯌꯥꯏꯕ꯫ ꯑꯗꯣ ꯑꯩ ꯕꯦꯛꯑꯞ ꯇꯧꯔꯣꯏ ꯀꯩꯁꯨ ꯃꯌꯥꯝꯗ ꯈꯪꯅꯉꯥꯏꯗꯃꯛꯇ꯫ ꯑꯗꯨ ꯀꯩꯒꯨꯝꯕ ꯀꯅꯥꯒꯨꯝꯕ ꯏꯆꯤꯟ ꯏꯅꯥꯎꯒꯤ ꯁꯤꯒꯤ ꯒꯨꯒꯜ ꯑꯦꯀꯥꯎꯟ, ꯑꯩꯈꯣꯏꯒꯤ ꯐꯣꯟꯗ ꯌꯥꯎꯕ ꯒꯨꯒꯜ ꯑꯦꯀꯥꯎꯟꯗꯣ, ꯁꯤꯗ ꯒꯨꯒꯜ ꯑꯦꯀꯥꯎꯟ ꯍꯥꯏꯁꯤ ꯆꯪꯕ ꯃꯇꯝꯗ ꯁꯤꯗ ꯊꯣꯛꯀꯅꯦꯕ ꯑꯦꯗ ꯇꯧꯐꯝ꯫ ꯑꯗꯨ ꯁꯤꯗ ꯑꯩꯒꯤꯗ ꯍꯧꯖꯤꯛ ꯅꯣꯟ ꯁꯦꯂꯦꯛꯇꯦꯠ ꯂꯩꯗꯅ, ꯍꯧꯖꯤꯛ ꯀꯩꯒꯨꯝꯕ ꯀꯅꯥꯒꯨꯝꯕ ꯑꯃꯒꯤꯁꯦ ꯁꯦꯂꯦꯛ ꯇꯧꯕ ꯑꯣꯏꯔꯒꯗꯤ ꯑꯩ ꯁꯦꯂꯦꯛ ꯇꯧꯔꯒꯁꯨ ꯌꯦꯡꯍꯟꯖꯒꯦꯕꯀꯣ꯫ ꯑꯗꯨ ꯁꯝꯅ ꯑꯩ ꯁꯤꯗ ꯍꯧꯖꯤꯛ ꯁꯦꯂꯦꯛ ꯂꯩꯇꯦꯀꯣ ꯃꯌꯥꯝ, ꯒꯨꯒꯜ ꯑꯦꯀꯥꯎꯟ ꯑꯝꯇ꯫ ꯑꯗꯣ ꯑꯩ ꯁꯝꯅ ꯁꯤꯒꯤ ꯑꯦꯀꯥꯎꯟꯁꯦ ꯁꯦꯂꯦꯛ ꯇꯧꯔꯒꯦ ꯃꯌꯥꯝ꯫ ꯑꯗꯨ ꯌꯦꯡꯕꯤꯌꯨ ꯃꯌꯥꯝꯅ꯫ ꯉꯥꯏꯍꯥꯛꯇꯪ ꯉꯥꯏꯕ ꯑꯣꯏꯅ ꯚꯤꯗꯤꯑꯣ ꯑꯁꯤꯕꯨ ꯂꯥꯏꯛ ꯇꯧꯕꯤꯌꯨ, ꯌꯦꯡꯕꯤꯔꯤꯕ ꯏꯆꯤꯟ ꯏꯅꯥꯎ ꯄꯨꯝꯅꯃꯛꯅ ꯁꯤꯌꯔ ꯇꯧꯕꯤꯌꯨ, ꯀꯃꯦꯟ ꯇꯧꯕꯤꯌꯨ꯫ ꯆꯦꯅꯦꯜ ꯑꯁꯤꯕꯨ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯍꯧꯖꯤꯛꯃꯛ ꯁꯕꯁꯀ꯭ꯔꯥꯏꯕ ꯇꯧꯕꯤꯌꯨ ꯃꯌꯥꯝꯅ꯫ ꯑꯗꯨ ꯁꯨꯝꯕꯅꯤ ꯑꯩꯈꯣꯏꯅ ꯑꯦꯗ ꯇꯧꯕ ꯃꯇꯝꯗꯀꯣ, ꯁꯨꯃꯥꯏꯅ ꯄꯔꯃꯤꯁꯟ ꯍꯪꯉꯛꯀꯅꯤ ꯃꯌꯥꯝ, ꯑꯗꯨꯁꯨ ꯑꯂꯥꯎ ꯇꯧꯕꯤꯔꯣ ꯃꯌꯥꯝꯅ꯫ ꯑꯗꯨ ꯃꯇꯨꯡꯗ ꯑꯩꯈꯣꯏꯅ ꯁꯤꯗ ꯊꯥꯅꯕ ꯄꯨꯝꯅꯃꯛꯁꯤ ꯃꯌꯥꯝ, ꯑꯩ ꯕꯦꯛ ꯆꯠꯀꯦꯕ꯫ ꯁꯤꯗ ꯊꯥꯅꯕ ꯄꯨꯝꯅꯃꯛꯁꯤ ꯑꯩꯈꯣꯏꯅ ꯑꯗꯨ ꯃꯁꯥꯅ ꯑꯣꯇꯣꯃꯦꯇꯤꯛ ꯅꯨꯃꯤꯠꯀꯤ ꯑꯣꯏꯒꯦꯔꯥ ꯊꯥꯗ ꯑꯣꯏꯒꯦꯔꯥ ꯕꯦꯛꯑꯞ ꯇꯧꯈ꯭ꯔꯅꯦꯕ꯫ ꯁꯤ ꯊ꯭ꯔꯤ ꯗꯣꯠꯁꯤꯗ ꯍꯜꯂ ꯆꯪꯕꯤꯔꯣ ꯃꯌꯥꯝꯅ꯫ ꯑꯗꯨ ꯁꯦꯇꯤꯡꯁꯤꯗ ꯆꯪꯕꯤꯔꯣ꯫ ꯑꯗꯨ ꯁꯤ ꯆꯥꯠꯁꯤꯗ ꯆꯪꯕꯤꯔꯣ꯫ ꯑꯗꯨ ꯑꯩꯈꯣꯏꯅ ꯕꯦꯛꯑꯞꯇꯨ ꯄꯥꯝꯃꯒꯗꯤ ꯀꯗꯥꯏꯗ ꯌꯦꯡꯒꯅꯤ ꯍꯥꯏꯕꯗꯣ ꯑꯩ ꯃꯌꯥꯝꯗ ꯁꯤꯗ ꯇꯥꯛꯑꯔꯣꯏꯒꯦ꯫ ꯁꯤ ꯈꯛꯇ ꯑꯩ ꯁꯝꯅ ꯃꯌꯥꯝꯗ ꯉꯁꯤ ꯑꯩꯅ ꯇꯥꯛꯆꯒꯗꯕꯁꯤ, ꯑꯩꯈꯣꯏ ꯁꯤꯗ, ꯑꯩꯒꯤ ꯁꯤꯗ ꯍꯧꯖꯤꯛ ꯉꯁꯥꯏ ꯑꯦꯀꯥꯎꯟ ꯂꯩꯔꯝꯗꯦꯀꯣ, ꯍꯧꯖꯤꯛ ꯑꯦꯗ ꯇꯧꯔꯦꯀꯣ ꯒꯨꯒꯜ ꯑꯦꯀꯥꯎꯟ ꯑꯃ꯫ ꯑꯗꯨ ꯁꯤꯗꯤ ꯑꯩꯈꯣꯏ ꯆꯦꯟꯖ ꯇꯧꯕꯒꯤ ꯑꯣꯞꯁꯟꯗꯤ ꯂꯩꯌꯦꯕ꯫ ꯁꯤꯗ ꯆꯦꯟꯖ ꯇꯧꯕꯒꯤ ꯑꯣꯞꯁꯟ ꯂꯩ, ꯑꯗꯨꯒ ꯗꯤꯂꯦꯠ ꯇꯧꯕꯒꯤ, ꯔꯤꯃꯨꯚ ꯇꯧꯕꯒꯤ ꯑꯣꯞꯁꯟ ꯁꯤꯗ ꯐꯪꯗꯦ꯫ ꯑꯩ ꯇꯧꯔꯣꯏꯒꯦ, ꯁꯤ ꯀꯦꯟꯁꯦꯜ ꯇꯧꯈ꯭ꯔꯒꯦ꯫ ꯁꯤ ꯑꯦꯀꯥꯎꯟꯁꯦ ꯑꯗꯨꯝ ꯂꯩꯔꯁꯅꯨꯕꯀꯣ꯫ ꯁꯤ ꯀꯔꯝꯍꯥꯏꯅ ꯔꯤꯃꯨꯚ ꯇꯧꯒꯅꯤ, ꯀꯔꯝꯍꯥꯏꯅ ꯗꯤꯂꯦꯠ ꯇꯧꯒꯅꯤ ꯍꯥꯏꯕꯗꯨ ꯁꯤꯒꯤ ꯃꯐꯝꯁꯤꯗꯒꯤ ꯑꯩꯈꯣꯏꯅ ꯀꯩꯒꯨꯝꯕ ꯑꯩꯈꯣꯏꯒꯤ ꯆꯥꯠꯁꯤ ꯕꯦꯛꯑꯞ ꯇꯧꯅꯤꯡꯗꯕ ꯇꯥꯔꯒꯗꯤ, ꯑꯗꯨ ꯅꯈꯣꯏꯅ ꯅꯁꯥ ꯅꯁꯥꯒꯤ ꯐꯣꯟꯗꯨꯗ ꯌꯦꯡꯕꯤꯌꯣꯕ꯫ ꯀꯩꯒꯨꯝꯕ ꯁꯤꯗ ꯅꯈꯣꯏꯅ ꯒꯨꯒꯜ ꯑꯦꯀꯥꯎꯟꯁꯤ ꯑꯦꯗ ꯇꯧꯔꯝꯗꯕ ꯇꯥꯔꯒꯗꯤ, ꯀꯅꯥꯒꯨꯝꯕ ꯃꯁꯛ ꯈꯪꯗꯕꯅ ꯁꯨꯃꯥꯏꯅ ꯁꯤꯗ ꯑꯦꯗ ꯇꯧꯁꯤꯜꯂꯝꯃꯒ ꯅꯈꯣꯏꯒꯤ ꯆꯥꯠ ꯕꯦꯛꯑꯞꯁꯤꯡꯗꯣ ꯃꯥꯅ ꯍꯦꯛ ꯇꯧꯕ ꯌꯥꯏ꯫ ꯃꯥꯅ ꯑꯗꯨꯝ ꯂꯣꯏꯅ ꯗꯦꯂꯤ ꯑꯣꯏꯒꯦꯔꯥ, ꯅꯈꯣꯏꯅ ꯊꯥꯅꯕ ꯄꯨꯝꯅꯃꯛꯇꯣ ꯃꯥꯅ ꯌꯦꯡꯕ ꯌꯥꯏꯑꯕ꯫ ꯀꯩꯒꯨꯝꯕ ꯀꯅꯥꯒꯨꯝꯕ ꯑꯃꯅ ꯃꯥꯒꯤ ꯑꯦꯀꯥꯎꯟꯁꯤꯗ ꯖꯤꯃꯦꯜꯗꯨ ꯑꯦꯗ ꯇꯧꯁꯤꯜꯂꯝꯃꯣ, ꯅꯪꯒꯤ ꯅꯠꯇꯕꯤꯗ ꯃꯥꯒꯤ ꯁꯤꯗ ꯑꯦꯗ ꯇꯧꯔꯝꯕ ꯇꯥꯔꯒꯗꯤ, ꯅꯪꯅ ꯊꯥꯅꯕ ꯄꯨꯝꯅꯃꯛꯇꯣ ꯑꯦꯗ ꯇꯧꯔꯕ ꯃꯤꯁꯛꯇꯨꯅ ꯅꯈꯣꯏꯒꯤ ꯊꯥꯅꯕ ꯄꯨꯝꯅꯃꯛꯇꯣ ꯃꯥꯅ ꯌꯦꯡꯕ ꯉꯝꯒꯅꯦꯕ, ꯑꯦꯛꯁꯦꯁ ꯇꯧꯈꯤꯅꯦꯕ, ꯐꯣꯇꯣꯁ, ꯚꯤꯗꯤꯑꯣꯁ, ꯆꯥꯠ ꯄꯨꯝꯅꯃꯛ ꯊꯥꯅꯕꯗꯣ꯫ ꯑꯗꯨꯅ ꯆꯦꯛꯁꯤꯟꯕꯤꯌꯨ, ꯁꯤꯗ ꯆꯪꯉꯒꯁꯨ ꯃꯌꯥꯝꯅ ꯌꯦꯡꯊꯣꯛꯄꯤꯌꯨ, ꯅꯈꯣꯏꯒꯤ ꯒꯨꯒꯜ ꯑꯦꯀꯥꯎꯟ ꯑꯣꯏꯔꯤꯕ꯭ꯔꯥ ꯅꯠꯇ꯭ꯔ ꯃꯤꯒꯤ ꯑꯣꯏꯔꯤꯕ꯭ꯔꯥ ꯍꯥꯏꯗꯣ꯫ ꯑꯗꯨ ꯁꯤ ꯀꯔꯝꯍꯥꯏꯅ ꯔꯤꯃꯨꯚ ꯇꯧꯒꯅꯤ ꯍꯥꯏꯕꯗꯣ ꯑꯩ ꯃꯌꯥꯝꯗ ꯇꯥꯛꯑꯒꯦ꯫ ꯑꯗꯨꯒꯤꯗꯃꯛꯇ ꯑꯩ ꯕꯦꯛ ꯆꯠꯂꯒꯦꯕꯀꯣ ꯋꯥꯠꯁꯑꯞꯁꯤꯗꯒꯤ ꯃꯌꯥꯝ꯫ ꯑꯗꯨꯒ ꯁꯦꯇꯤꯡꯗ ꯆꯪꯉꯁꯨ ꯌꯥꯔꯦ꯫ ꯁꯦꯇꯤꯡꯗ ꯆꯪꯗꯕꯗ ꯃꯌꯥꯝ, ꯁꯤ ꯑꯩꯈꯣꯏ ꯒꯨꯒꯜꯁꯤ ꯌꯨꯁ ꯇꯧꯔꯤꯕꯁꯤ, ꯒꯨꯒꯜꯁꯤ ꯃꯌꯥꯝ, ꯒꯨꯒꯜ ꯑꯦꯀꯥꯎꯟꯁꯦ, ꯁꯤ ꯒꯨꯒꯜꯁꯤ, ꯁꯤꯗ ꯆꯪꯕꯤꯔꯣꯕ ꯃꯌꯥꯝꯅ꯫ ꯑꯗꯨ ꯁꯤꯗ ꯅꯣꯏ ꯑꯦꯀꯥꯎꯟ ꯑꯦꯗ ꯇꯧꯈꯤꯕ ꯑꯦꯀꯥꯎꯟꯗꯨ ꯁꯤꯗ ꯑꯗꯨꯝ ꯊꯤꯕꯤꯔꯣ꯫ ꯑꯩ ꯁꯝꯅ ꯁꯤ ꯑꯦꯀꯥꯎꯟꯁꯤꯅꯤꯀꯣ ꯍꯧꯖꯤꯛ ꯑꯦꯗ ꯇꯧꯈ꯭ꯔꯤꯗꯣ ꯃꯌꯥꯝ꯫ ꯑꯗꯨ ꯁꯨꯃꯥꯏꯅ ꯇꯧꯔ ꯃꯇꯨꯡꯗ ꯁꯤ ꯒꯨꯒꯜ ꯑꯦꯀꯥꯎꯟ ꯍꯥꯏꯁꯤ ꯁꯤ ꯀ꯭ꯂꯤꯛ ꯇꯧꯕꯤꯔꯣ ꯃꯌꯥꯝꯅ, ꯅꯝꯕꯤꯔꯣ꯫ ꯑꯗꯨꯒ ꯃꯥꯏ ꯏꯟꯇꯔꯐꯦꯁꯁꯤ ꯁꯨꯃꯥꯏꯅ ꯎꯕꯤ ꯐꯪꯒꯅꯤ, ꯁꯨꯃꯥꯏꯅ ꯊꯣꯛꯂꯛꯑꯅꯤ꯫ ꯁꯤꯅ profile info, data and privacy, security, ꯁꯤꯒꯤꯁꯤ ꯃꯌꯥꯝ ꯁꯤꯗ ꯆꯪꯕꯤꯔꯣꯕ꯫ ꯑꯗꯨ ꯁꯤꯗ ꯆꯪꯉ ꯁꯨꯝ ꯁ꯭ꯀꯔꯣꯜ ꯇꯧꯔ ꯇꯧꯔ ꯆꯤꯡꯈꯠꯄꯤꯔꯣ, ꯆꯤꯡꯈꯠꯄꯤꯔꯣ꯫ ꯑꯗꯨ ꯁꯨꯝ ꯍꯥꯏꯐꯦꯠꯇꯪ ꯉꯥꯏꯈꯣꯀꯣ ꯃꯌꯥꯝ꯫ ꯁꯤꯗ ꯌꯦꯡꯉꯨ ꯎꯕꯤ ꯐꯪꯉꯦꯀꯣ, ꯋꯥꯠꯁꯑꯞ ꯃꯦꯁꯦꯟꯖꯔ ꯍꯥꯏꯁꯦ꯫ ꯁꯤ ꯑꯩ ꯑꯍꯥꯟꯕꯁꯨ ꯎꯍꯜꯍꯧꯗ꯭ꯔꯦ꯫ ꯁꯤꯗ ꯀꯩꯒꯨꯝꯕ ꯑꯩꯅ ꯁꯤꯗ ꯒꯨꯒꯜꯗ, ꯍꯥꯏꯗꯤ ꯋꯥꯠꯁꯑꯞꯇ ꯍꯧꯖꯤꯛꯀꯤ ꯁꯤꯒꯤ ꯃꯐꯝꯗꯨ ꯃꯌꯥꯝ ꯍꯥꯏꯐꯦꯠꯇꯪ ꯌꯦꯡꯍꯟꯒꯦꯀꯣ ꯃꯌꯥꯝ꯫ ꯃꯌꯥꯝ ꯌꯦꯡꯕꯤꯌꯨ, ꯉꯥꯏꯕ ꯑꯣꯏꯅ ꯃꯌꯥꯝꯗ ꯃꯨꯟꯅ ꯈꯪꯍꯟꯖꯒꯦꯕ ꯑꯩꯀꯣ꯫ ꯑꯗꯨ ꯁꯤꯗ ꯑꯩꯅ ꯁꯤꯒꯤ ꯒꯨꯒꯜ ꯑꯦꯀꯥꯎꯟ ꯍꯥꯏꯁꯦ ꯑꯦꯗ ꯇꯧꯔꯝꯗꯕ ꯇꯥꯔꯒꯗꯤ, ꯅꯣꯟ ꯊꯝꯃꯝꯕ ꯇꯥꯔꯒꯗꯤ, ꯑꯁꯣꯝꯗ ꯍꯧꯖꯤꯛꯀꯤ ꯁꯤꯒꯤ ꯃꯌꯥꯝ ꯋꯥꯠꯁꯑꯞ ꯃꯦꯁꯦꯟꯖꯔ ꯊꯣꯛꯂꯛꯏꯁꯤ ꯃꯌꯥꯝ ꯁꯤ ꯊꯣꯛꯂꯛꯑꯣꯏꯕ ꯅꯈꯣꯏꯒꯤꯗ꯫ ꯑꯩꯒꯤꯗꯁꯨ ꯊꯣꯛꯂꯛꯑꯣꯏ, ꯑꯩꯅ ꯇꯧꯈꯤꯕꯩꯅꯤ ꯍꯧꯖꯤꯛ ꯊꯣꯛꯂꯛꯏꯁꯤ ꯃꯌꯥꯝ꯫ ꯑꯗꯨ ꯁꯤ ꯑꯣꯜ ꯀꯅꯦꯛꯁꯟ ꯍꯥꯏꯁꯤꯗ ꯀꯩꯒꯨꯝꯕ ꯑꯇꯣꯞꯄ ꯊꯥꯔꯠ ꯄꯥꯔꯇꯤ ꯑꯦꯄ꯭ꯂꯤꯀꯦꯁꯟꯁꯨ ꯁꯨꯝꯕ ꯑꯩꯈꯣꯏ ꯒꯨꯒꯜ ꯗ꯭ꯔꯥꯏꯚꯇ ꯇꯧꯕ ꯑꯣꯏꯔꯝꯃꯗꯤ ꯁꯨꯃꯥꯏꯅ ꯂꯩꯔꯝꯒꯅꯦꯕ꯫ Access to any account access ꯍꯥꯏꯁꯤꯗ ꯑꯃꯈꯛꯇꯅꯤ ꯂꯩꯔꯤꯁꯦ ꯍꯧꯖꯤꯛ꯫ ꯑꯗꯨ ꯁꯤꯗ ꯆꯪꯉ ꯑꯗꯨꯝ ꯁꯤꯒꯤ ꯅꯝꯕꯤꯔꯣ꯫ ꯑꯗꯨ ꯁꯤꯗ ꯅꯝꯕ ꯃꯇꯨꯡꯗ ꯑꯩꯈꯣꯏꯅ ꯔꯤꯃꯨꯚ ꯇꯧꯅꯤꯡꯉꯦ ꯍꯥꯏꯔꯗꯤ ꯁꯤ ꯗꯤꯇꯦꯜꯁꯁꯦ ꯆꯪꯕꯤꯔꯣ ꯃꯌꯥꯝꯅ꯫ ꯑꯗꯨ ꯁꯤꯗ ꯌꯦꯡꯉꯣ, ꯔꯤꯃꯨꯚ ꯑꯦꯛꯁꯦꯁ ꯍꯥꯏꯁꯦ, ꯒꯨꯒꯜ ꯗ꯭ꯔꯥꯏꯚꯇ ꯑꯩꯈꯣꯏꯅ ꯕꯦꯛꯑꯞ ꯇꯧꯕꯗꯨ ꯃꯌꯥꯝ, ꯁꯤꯒꯤ ꯔꯤꯃꯨꯚ ꯍꯥꯏꯕꯁꯤ ꯁꯤꯗ ꯍꯧꯖꯤꯛꯀꯤ ꯃꯐꯝꯗꯨꯗ ꯑꯩꯈꯣꯏꯅ ꯋꯥꯠꯁꯑꯞꯇ ꯑꯦꯀꯥꯎꯟ ꯑꯦꯗ ꯇꯧꯈꯤꯕꯗꯣ ꯁꯤꯗ ꯔꯤꯃꯨꯚ ꯇꯧꯐꯝ ꯊꯣꯛꯑꯦꯕ꯫ ꯑꯗꯨ ꯁꯤꯗ ꯔꯤꯃꯨꯚ ꯑꯦꯛꯁꯦꯁ ꯍꯥꯏꯁꯦ ꯇꯧꯕꯤꯔꯣ, ꯑꯗꯨ ꯀꯟꯐꯥꯔꯝ ꯇꯧꯕꯤꯔꯣ ꯃꯌꯥꯝꯅ꯫ ꯑꯗꯨ ꯁꯤꯗꯒꯤ ꯌꯦꯡꯉꯨ ꯃꯥꯡꯈ꯭ꯔꯦꯀꯣ ꯃꯌꯥꯝꯁꯦ, ꯁꯤꯗ ꯎꯕ ꯐꯪꯗ꯭ꯔꯦ꯫ ꯑꯗꯨ ꯔꯤꯃꯨꯚ ꯇꯧꯈ꯭ꯔ ꯃꯇꯨꯡꯗ ꯑꯩ ꯍꯜꯂꯒ ꯁꯤ ꯑꯃꯨꯛꯀ ꯌꯦꯡꯍꯟꯒꯦꯕ ꯃꯌꯥꯝꯗꯀꯣ, ꯁꯤꯗ ꯎꯕ ꯐꯪꯉꯤꯕ꯭ꯔꯥ ꯐꯪꯗꯕ꯭ꯔꯥ ꯍꯥꯏꯕꯗꯣ꯫ ꯁꯤꯗ ꯍꯧꯖꯤꯛ ꯎꯕ ꯐꯪꯗ꯭ꯔꯦꯀꯣ ꯃꯌꯥꯝ꯫ ꯁꯤꯗꯁꯨ ꯍꯜꯂ ꯆꯪꯒꯦ, ꯑꯩ ꯁꯤꯗꯁꯨ ꯎꯕ ꯐꯪꯉꯔꯣꯏ꯫ ꯃꯌꯥꯝ, ꯔꯤꯃꯨꯚ ꯇꯧꯈ꯭ꯔ ꯃꯇꯨꯡꯗ ꯑꯩ ꯋꯥꯠꯁꯑꯞꯁꯤꯗ ꯆꯪꯒꯦꯕ, ꯑꯗꯨꯒ ꯌꯦꯡꯍꯟꯒꯦꯕꯀꯣ ꯃꯌꯥꯝꯗ ꯀꯃꯥꯏꯅ ꯂꯩꯔꯝꯒꯅꯤ ꯍꯥꯏꯕꯗꯣ꯫ ꯑꯗꯨ ꯁꯤꯗ ꯆꯪꯕꯤꯔꯣ, ꯑꯗꯨ ꯁꯤ ꯁꯦꯇꯤꯡꯁꯤ ꯆꯪꯕꯤꯔꯣ, ꯑꯗꯨ ꯆꯥꯠꯁꯤ ꯆꯪꯕꯤꯔꯣ ꯃꯌꯥꯝꯅ꯫ ꯑꯗꯨꯒ ꯍꯜꯂꯒ ꯁꯤ ꯆꯥꯠ ꯕꯦꯛꯑꯞꯁꯤ ꯆꯪꯕꯤꯔꯣ꯫ ꯑꯗꯨ ꯁꯤꯗ ꯍꯧꯖꯤꯛꯁꯨ ꯑꯩꯒꯤ ꯑꯦꯀꯥꯎꯟꯁꯦ ꯑꯗꯨꯝ ꯂꯩꯔꯤꯀꯣ ꯃꯌꯥꯝ, ꯎꯔꯤꯀꯣ, ꯔꯤꯃꯨꯚ ꯑꯣꯏꯗꯦꯀꯣ꯫ ꯑꯗꯣ ꯀꯩꯒꯨꯝꯕ ꯑꯁꯣꯝꯗꯒꯤꯗꯤ ꯑꯩꯈꯣꯏ ꯒꯨꯒꯜꯗꯒꯤ ꯑꯩꯅ ꯎꯍꯟꯈꯤꯕꯗꯣ, ꯁꯤꯒꯤ ꯃꯐꯝꯁꯤꯗꯒꯤꯗꯤ ꯔꯤꯃꯨꯚ ꯑꯣꯏꯈ꯭ꯔꯦ꯫ ꯑꯗꯨꯅ ꯑꯩꯈꯣꯏꯒꯤ ꯒꯨꯒꯜ ꯗ꯭ꯔꯥꯏꯚꯇꯤ ꯑꯩꯈꯣꯏ ꯕꯦꯛꯑꯞ ꯂꯩꯕꯗꯣ, ꯕꯦꯛꯑꯞꯄꯨꯗꯤ ꯂꯥꯛꯑꯔꯣꯏ ꯃꯌꯥꯝ꯫ ꯁꯤꯗꯒꯤꯕꯨꯗꯤ ꯔꯤꯃꯨꯚ ꯇꯧꯈ꯭ꯔꯦ, ꯑꯗꯨꯅ ꯀꯩꯁꯨ ꯋꯥꯕꯤꯔꯣꯅꯨ꯫ ꯑꯗꯣ ꯁꯤꯗ ꯍꯧꯖꯤꯛ ꯂꯩꯔꯤꯕꯁꯦ, ꯁꯤ ꯀꯔꯝ ꯍꯥꯏꯅ ꯂꯧꯊꯣꯛꯀꯅꯤ ꯍꯥꯏꯕꯗꯣ ꯑꯩ ꯍꯥꯏꯐꯦꯠꯇꯪ ꯃꯌꯥꯝꯗ ꯈꯪꯍꯟꯒꯦ, ꯌꯦꯡꯍꯟꯒꯦꯕ꯫ ꯑꯗꯨꯒꯤꯗꯃꯛꯇ ꯋꯥꯠꯁꯑꯞꯁꯤ ꯀ꯭ꯂꯤꯌꯥꯔ ꯗꯥꯇꯥ ꯇꯧꯊꯣꯛꯄꯤꯔꯣꯕ ꯑꯝꯇꯪ ꯃꯌꯥꯝꯅ꯫ ꯁꯨꯃꯥꯏꯅ ꯂꯣꯡ ꯄ꯭ꯔꯦꯁ ꯇꯧꯔꯒ ꯁꯨꯃꯥꯏꯅ ꯏꯟꯐꯣꯁꯤ ꯆꯪꯉꯣ ꯃꯌꯥꯝꯅ꯫ ꯑꯗꯨ ꯁꯤ ꯁ꯭ꯇꯣꯔꯦꯖ ꯁꯨꯃꯥꯏꯅ ꯀ꯭ꯂꯤꯌꯥꯔ ꯗꯥꯇꯥ ꯇꯧꯊꯣꯛꯄ ꯃꯊꯧ ꯇꯥꯒꯅꯤ ꯃꯌꯥꯝ꯫ ꯑꯁꯤ ꯂꯧꯊꯣꯛꯄꯤꯒꯦ ꯍꯥꯏꯔꯒꯗꯤ ꯃꯌꯥꯝꯒꯤ ꯌꯥꯎꯔꯝꯕꯁꯤꯡꯗꯣ ꯍꯜꯂꯒ ꯑꯗꯨꯝ ꯕꯦꯛꯑꯞ ꯇꯧꯕ ꯌꯥꯒꯅꯤ꯫ ꯑꯗꯨꯕꯨꯗꯤ ꯁꯤ ꯁꯝꯅ ꯑꯩ ꯀ꯭ꯂꯤꯌꯥꯔ ꯗꯥꯇꯥ ꯇꯧꯊꯣꯛꯑꯒꯦꯕꯀꯣ꯫ ꯑꯗꯨꯒ ꯍꯜꯂꯒ ꯑꯩ ꯍꯧꯖꯤꯛꯀꯤ ꯅꯝꯕꯔꯗꯣ ꯁꯤꯗ ꯑꯣꯄꯟ ꯇꯧꯔꯒꯦꯕ꯫ ꯑꯗꯨ ꯃꯇꯨꯡꯗ ꯑꯩ ꯃꯌꯥꯝꯗ ꯌꯦꯡꯍꯟꯖꯒꯦ ꯂꯩ ꯂꯩꯇꯦ ꯍꯥꯏꯗꯣ꯫ ꯁꯝꯅ ꯁꯤ ꯑꯩ ꯁꯤꯗ ꯆꯪꯉꯒꯦ, ꯑꯗꯨꯒ ꯑꯦꯒ꯭ꯔꯤ ꯑꯦꯟ ꯀꯟꯇꯤꯅ꯭ꯌꯨ ꯁꯤ ꯆꯪꯉꯒꯦ, ꯑꯂꯥꯎ ꯇꯧꯔꯒꯦ ꯃꯌꯥꯝ꯫ ꯁꯨꯃꯥꯏꯅ ꯑꯩ ꯅꯝꯕꯔꯗꯣ ꯍꯜꯂꯒ ꯍꯥꯡꯉꯒꯦꯕ ꯃꯌꯥꯝꯀꯣ꯫ ꯑꯗꯨ ꯁꯤ ꯍꯥꯡꯉ ꯃꯇꯨꯡꯗ ꯍꯧꯖꯤꯛꯀꯤ ꯒꯨꯒꯜ ꯑꯦꯀꯥꯎꯟ ꯂꯩꯕꯗꯨ ꯂꯩ ꯂꯩꯇꯦ ꯍꯥꯏꯕꯗꯨ ꯃꯌꯥꯝꯗ ꯑꯩ ꯌꯦꯡꯍꯟꯒꯦꯕ꯫ ꯑꯗꯨ ꯁꯤ ꯑꯩ ꯀꯟꯇꯤꯅ꯭ꯌꯨ ꯇꯧꯔꯒꯦ, ꯑꯂꯥꯎ꯫ ꯑꯩ ꯍꯧꯖꯤꯛ ꯚꯦꯔꯤꯐꯤꯀꯦꯁꯟ ꯀꯝꯄ꯭ꯂꯤꯠ ꯇꯧꯔꯦꯀꯣ ꯃꯌꯥꯝ꯫ ꯑꯗꯨ ꯁꯤ ꯑꯩ ꯀꯟꯇꯦꯛ ꯑꯂꯥꯎ, ꯑꯂꯥꯎ ꯑꯩ ꯂꯣꯏꯅ ꯇꯧꯔꯒꯦ꯫ ꯑꯩꯒꯤ ꯀꯩꯒꯨꯝꯕ ꯁꯨꯝ ꯊꯝꯖꯤꯟꯈ꯭ꯔꯒꯦꯀꯣ, ꯁꯨꯃꯥꯏꯅ ꯊꯝꯃꯦ꯫ ꯑꯗꯨ ꯁꯤ ꯁ꯭ꯀꯤꯞ ꯇꯧꯔꯒꯦ ꯃꯌꯥꯝ꯫ ꯁꯤꯗ ꯑꯩ ꯑꯦꯀꯥꯎꯟ ꯍꯪꯉꯛꯑꯅꯤ꯫ ꯑꯗꯣ ꯏꯟꯇꯔꯐꯦꯁ ꯁꯨꯃꯥꯏꯅ ꯎꯔꯦꯀꯣ ꯍꯜꯂꯒ꯫ ꯑꯗꯣ ꯑꯩ ꯁꯤ ꯊ꯭ꯔꯤ ꯗꯣꯠꯁꯦ ꯆꯪꯉꯦ ꯃꯌꯥꯝ꯫ ꯑꯗꯨ ꯁꯦꯇꯤꯡꯗ ꯆꯪꯉꯒꯦ꯫ ꯑꯗꯣ ꯁꯤ ꯆꯥꯠꯁꯤꯗ ꯆꯪꯉꯒꯦ ꯃꯌꯥꯝꯀꯣ꯫ ꯑꯗꯨꯒ ꯍꯜꯂ ꯆꯥꯠ ꯕꯦꯛꯑꯞꯁꯤꯗ ꯆꯪꯉꯒꯦꯕꯀꯣ꯫ ꯑꯗꯨ ꯁꯤꯗ ꯎꯕꯤꯕ ꯐꯪꯕ꯭ꯔꯥ ꯌꯦꯡꯉꯨ ꯃꯌꯥꯝ꯫ ꯍꯧꯖꯤꯛ ꯂꯩꯇ꯭ꯔꯦꯀꯣ ꯁꯤꯗ ꯑꯦꯀꯥꯎꯟ ꯑꯝꯇ꯫ ꯁꯤꯗ ꯍꯧꯖꯤꯛ ꯑꯦꯀꯥꯎꯟ ꯑꯝꯇ ꯂꯩꯇ꯭ꯔꯦꯀꯣ ꯃꯌꯥꯝ꯫ ꯁꯨꯃꯥꯏꯅ ꯅꯈꯣꯏꯒꯤꯁꯨ ꯀꯩꯒꯨꯝꯕ ꯑꯦꯀꯥꯎꯟ ꯑꯦꯗ ꯇꯧꯔꯝꯕ ꯇꯥꯔꯒꯗꯤ, ꯅꯈꯣꯏꯅ ꯇꯧꯗꯕ ꯑꯣꯏꯔꯒꯗꯤ ꯔꯤꯃꯨꯚ ꯇꯧꯊꯣꯛꯄꯤꯌꯨ꯫ ꯀꯅꯥꯒꯨꯝꯕ ꯑꯇꯣꯞꯄꯒꯤ ꯒꯨꯒꯜ ꯑꯦꯀꯥꯎꯟꯁꯤꯗ ꯑꯦꯗ ꯇꯧꯔꯝꯕ ꯑꯣꯏꯔꯒꯗꯤ ꯅꯈꯣꯏꯒꯤ ꯆꯥꯠ ꯄꯨꯝꯅꯃꯛꯇꯨ ꯂꯤꯛ ꯑꯣꯏꯈꯤꯕ ꯌꯥꯏ, ꯅꯈꯣꯏꯒꯤ ꯐꯣꯟꯗ ꯊꯥꯅꯔꯤꯕ ꯇꯧꯅꯔꯤꯕ ꯄꯨꯝꯅꯃꯛꯇꯨ ꯃꯣꯏꯅ ꯈꯪꯈꯤꯅꯤ꯫ ꯑꯗꯨꯅ ꯁꯤꯗꯒꯤ ꯔꯤꯃꯨꯚ ꯇꯧꯊꯣꯛꯄꯤꯌꯨ ꯃꯌꯥꯝ꯫ ꯅꯁꯥꯅ ꯍꯥꯞꯄ ꯑꯣꯏꯔꯒꯗꯤ ꯀꯩꯁꯨ ꯀꯥꯏꯗ꯭ꯔꯦ꯫ ꯑꯣꯏꯗꯕ ꯑꯣꯏꯔꯒꯗꯤ, ꯅꯁꯥꯅ ꯍꯥꯞꯇꯕ ꯑꯣꯏꯔꯒꯗꯤ ꯔꯤꯃꯨꯚ ꯇꯧꯊꯣꯛꯄꯤꯌꯨ꯫ ꯑꯗꯨ ꯀꯃꯥꯏꯅ ꯔꯤꯃꯨꯚ ꯇꯧꯊꯣꯛꯀꯅꯤ ꯍꯥꯏꯕꯗꯨ ꯒꯨꯒꯜꯗ ꯆꯪꯉꯒ ꯑꯣꯏꯒꯦꯔꯥ, ꯁꯦꯇꯤꯡꯗ ꯆꯪꯉꯒ ꯑꯣꯏꯒꯦꯔꯥ, ꯑꯗꯨꯗꯩ ꯇꯧꯊꯣꯛꯄꯤꯕ ꯌꯥꯏ꯫ ꯑꯩ ꯁꯦꯇꯤꯡꯒꯤ ꯑꯣꯞꯁꯟꯗꯨꯗꯤ ꯇꯥꯛꯇ꯭ꯔꯦ꯫ ꯑꯗꯨ ꯀꯩꯒꯨꯝꯕ ꯑꯗꯨꯃꯥꯏꯅ ꯂꯩꯔꯝꯕ ꯇꯥꯔꯒꯗꯤ ꯅꯈꯣꯏ ꯅꯈꯣꯏꯒꯤꯁꯨ ꯔꯤꯃꯨꯚ ꯇꯧꯊꯣꯛꯅꯤꯡꯕ ꯇꯥꯔꯒꯗꯤ ꯑꯩꯅ ꯍꯧꯖꯤꯛ ꯍꯥꯏꯔꯤꯕ ꯃꯑꯣꯡꯗꯨꯗ ꯃꯌꯥꯝꯅꯁꯨ ꯔꯤꯃꯨꯚ ꯇꯧꯊꯣꯛꯄꯤꯌꯨ꯫ ꯑꯗꯨꯗꯤ ꯃꯌꯥꯝ, ꯉꯁꯤꯒꯤ ꯚꯤꯗꯤꯑꯣꯁꯤ ꯁꯤꯅꯤ ꯑꯩꯅ ꯃꯌꯥꯝꯗ ꯁꯤꯌꯔ ꯇꯧꯖꯒꯦ ꯍꯥꯏꯖꯈꯤꯕꯗꯣ꯫ ꯑꯗꯣ ꯃꯌꯥꯝꯗꯁꯨ ꯑꯩ ꯈꯪꯍꯟꯖꯔꯦ ꯀꯔꯝꯍꯥꯏꯅ ꯔꯤꯃꯨꯚ ꯇꯧꯒꯅꯤ ꯍꯥꯏꯕꯗꯨ꯫ ꯃꯌꯥꯝꯅ ꯚꯤꯗꯤꯑꯣ ꯑꯁꯤꯕꯨ ꯃꯌꯥꯝꯗꯁꯨ ꯁꯤꯌꯔ ꯇꯧꯕꯤꯌꯨ, ꯂꯥꯏꯛ ꯇꯧꯕꯤꯌꯨ, ꯀꯃꯦꯟ ꯇꯧꯕꯤꯌꯨ, ꯆꯦꯅꯦꯜꯁꯤꯕꯨ ꯁꯕꯁꯀ꯭ꯔꯥꯏꯕ ꯇꯧꯕꯤꯌꯨ꯫ ꯑꯗꯨꯗꯤ ꯉꯁꯤꯒꯤ ꯚꯤꯗꯤꯑꯣꯁꯤ ꯃꯌꯥꯝ ꯁ꯭ꯋꯥꯏꯗ ꯂꯣꯏꯁꯤꯟꯃꯤꯟꯅꯁꯤꯀꯣ꯫